ꯚꯤꯗꯤꯑꯣ ꯑꯁꯤ ꯌꯦꯡꯗ꯭ꯔꯤꯉꯩ ꯋꯥꯐꯝ ꯑꯃꯇꯪ꯫ ꯚꯤꯗꯤꯑꯣꯁꯤꯗ ꯍꯥꯏꯖꯔꯤꯕ ꯋꯥꯐꯝꯁꯤꯡ ꯑꯁꯤꯅ ꯀꯔꯤꯒꯨꯝꯕ ꯙꯔꯃ ꯑꯃꯕꯨ ꯍꯨꯟꯗꯨꯅ ꯉꯥꯡꯖꯕ, ꯑꯦꯒꯦꯟꯁꯇ ꯉꯥꯡꯖꯕ ꯅꯠꯆꯗꯦ꯫ ꯖꯁ ꯍꯤꯁꯇꯣꯔꯤꯛ ꯐꯦꯛ ꯑꯗꯨ ꯏꯁꯂꯥꯃꯤꯛ ꯃꯑꯣꯡꯗ ꯊꯝꯖꯕꯅꯤ꯫ ꯏꯁꯂꯥꯝꯗ ꯃꯇꯧ ꯀꯔꯝꯅ ꯏꯖꯔꯥꯌꯦꯜꯒꯤ ꯋꯥꯔꯤ ꯑꯁꯤ ꯂꯤꯔꯤ ꯍꯥꯏꯕꯗꯨ ꯈꯪꯅꯕ꯫ ꯔꯤꯌꯦꯜ ꯚꯣꯏꯁꯀꯤ ꯅꯨꯡꯁꯤꯖꯔꯕ ꯏꯆꯤꯜ ꯏꯅꯥꯎꯁꯤꯡ, ꯍꯧꯈꯤꯕ ꯃꯦꯒꯤ ꯇꯥꯡ 10ꯗꯒꯤ ꯇꯦꯟꯁꯟ ꯑꯣꯏꯅꯔꯛꯇꯨꯅ ꯄꯥꯂꯦꯁꯇꯥꯏꯟ ꯑꯃꯗꯤ ꯏꯖꯔꯥꯌꯦꯜꯒꯤ ꯃꯔꯛꯇ ꯆꯠꯊꯔꯛꯄ ꯂꯥꯟ ꯉꯁꯤ, ꯍꯥꯏꯕꯗꯤ ꯃꯦꯒꯤ ꯇꯥꯡ 21 ꯏꯔꯥꯏ ꯅꯨꯃꯤꯠ ꯑꯌꯨꯛꯇꯒꯤ ꯁꯤꯖꯐꯥꯌꯔ ꯑꯣꯏꯔꯦ꯫ ꯍꯧꯈꯤꯕ ꯅꯨꯃꯤꯠ ꯑꯃꯗ UNꯒꯤ ꯃꯤꯇꯤꯡ ꯑꯃ ꯇꯧꯈꯤ꯫ ꯃꯗꯨꯒꯤ ꯃꯇꯨꯡ ꯏꯟꯅ ꯃꯌꯥꯝꯒꯤ ꯄ꯭ꯔꯦꯁꯔꯗꯒꯤ ꯃꯥꯏꯀꯩ ꯑꯅꯤꯃꯛ ꯁꯤꯖꯐꯥꯌꯔ ꯇꯧꯅꯕ ꯑꯃꯁꯨꯡ ꯃꯁꯤꯕꯨ ꯚꯥꯏꯑꯣꯂꯦꯠ ꯇꯧꯗꯕ ꯍꯥꯏꯕꯁꯤꯗ ꯌꯥꯍꯟꯈꯤ꯫ ꯁꯤꯖꯐꯥꯌꯔꯒꯤ ꯗꯤꯀ꯭ꯂꯦꯔꯦꯁꯟ ꯑꯍꯥꯟꯕ ꯏꯖꯔꯥꯌꯦꯜꯒꯤ ꯃꯥꯏꯀꯩꯗꯒꯤ ꯂꯥꯛꯈꯤ꯫ ꯃꯁꯤꯒꯤ ꯄꯥꯎ ꯑꯁꯦ ꯑꯜ ꯖꯖꯤꯔꯥ ꯑꯃꯗꯤ ꯏꯖꯔꯥꯌꯦꯜ ꯅ꯭ꯌꯨꯖ ꯑꯦꯖꯦꯟꯁꯤ ꯍꯤꯕ꯭ꯔꯨ 36ꯇꯒꯤꯁꯨ ꯐꯣꯡꯈ꯭ꯔꯦ꯫ ꯆꯠꯊꯈꯤꯕ ꯈꯔꯅꯤꯒꯤ ꯂꯥꯟ ꯑꯁꯤꯗ ꯄꯥꯂꯦꯁꯇꯥꯏꯟꯒꯤ ꯃꯤꯑꯣꯏ ꯆꯥꯎꯔꯥꯛꯅ 220ꯃꯨꯛ ꯂꯩꯈꯤꯗ꯭ꯔꯦ꯫ ꯃꯁꯤꯗ ꯑꯉꯥꯡ, ꯅꯨꯄꯤ, ꯄꯥꯈꯪ, ꯑꯍꯟ ꯀꯌꯥꯁꯨ ꯌꯥꯎꯈ꯭ꯔꯕꯅꯤ꯫ ꯑꯃꯔꯣꯝꯗ ꯏꯖꯔꯥꯌꯦꯜꯒꯤ ꯃꯤꯑꯣꯏ ꯈꯔꯗꯤ ꯁꯤꯔꯝꯒꯅꯤ, ꯑꯗꯨꯕꯨ ꯃꯁꯤꯒꯤ ꯑꯁꯦꯡꯕ ꯃꯁꯤꯡ ꯈꯪꯗꯦ ꯑꯃꯁꯨꯡ ꯏꯖꯔꯥꯌꯦꯜꯗꯁꯨ ꯀꯌꯥꯝ ꯁꯣꯛꯈꯤ ꯍꯥꯏꯕꯁꯦ ꯀ꯭ꯂꯤꯌꯥꯔ ꯑꯣꯏꯅ ꯃꯈꯣꯏꯒꯤ ꯃꯦꯗꯤꯌꯥꯅ ꯐꯣꯡꯗꯣꯛꯇꯦ꯫ ꯒꯥꯖꯥ ꯁꯤꯇꯤꯗꯗꯤ ꯕꯤꯜꯗꯤꯡ ꯀꯌꯥ ꯀꯥꯏꯈ꯭ꯔꯦ, ꯃꯗꯨꯒꯤ ꯃꯅꯨꯡꯗ ꯑꯣꯐꯤꯁ, ꯑꯗꯥꯂꯠ, school, college, hospitals, news agency ꯕꯤꯜꯗꯤꯡꯁꯀ ꯂꯣꯏꯅꯅ ꯂꯝꯕꯤ ꯁꯣꯔꯣꯛ ꯀꯌꯥꯁꯨ ꯑꯁꯣꯛ ꯑꯄꯟ ꯊꯣꯛꯍꯟꯈꯤ꯫ ꯑꯗꯨꯕꯨ ꯃꯁꯤꯒꯤ ꯑꯁꯣꯛꯄꯁꯤꯡ ꯑꯁꯤꯒꯤꯗꯃꯛ ꯐꯤꯅꯥꯟꯁꯤꯌꯦꯜ ꯍꯦꯜꯞ ꯏꯖꯤꯞ ꯒꯣꯔꯃꯦꯟꯅ ꯄꯤꯒꯅꯤ ꯍꯥꯏꯗꯨꯅ ꯍꯥꯏꯈꯤꯕꯒꯤ ꯄꯥꯎ ꯑꯃ ꯐꯪꯈꯤ꯫ ꯍꯟꯗꯛ ꯁꯤꯖꯐꯥꯌꯔ ꯑꯣꯏꯕ ꯑꯁꯤꯗ ꯏꯖꯤꯞꯀꯤ ꯌꯥꯝꯅ ꯆꯥꯎꯕ ꯈꯨꯠ ꯌꯥꯎꯏ꯫ ꯏꯖꯤꯞꯅ ꯃꯈꯣꯏꯒꯤ ꯕꯣꯔꯗꯔ ꯍꯥꯡꯗꯨꯅ ꯒꯥꯖꯥꯗ ꯑꯁꯣꯛ ꯑꯄꯟ ꯊꯣꯛꯄ ꯑꯋꯥꯕ ꯇꯥꯔꯕ ꯃꯤꯁꯤꯡꯕꯨ ꯃꯇꯦꯡ ꯀꯌꯥ ꯄꯥꯡꯈꯤ, ꯃꯦꯗꯤꯀꯦꯜ ꯑꯦꯗꯁ ꯄꯤꯁꯤꯜꯂꯛꯈꯤ, ꯑꯦꯝꯕꯨꯂꯦꯟꯁ ꯁꯔꯚꯤꯁ ꯇꯧꯍꯟꯈꯤ ꯑꯃꯁꯨꯡ ꯂꯥꯟ ꯂꯦꯞꯇꯕ ꯌꯥꯝꯅ ꯂꯥꯎꯈꯤ꯫ ꯍꯟꯗꯛꯀꯤ ꯁꯤꯖꯐꯥꯌꯔ ꯑꯁꯤꯒꯤ ꯃꯇꯨꯡꯗ ꯏꯖꯤꯞꯀꯤ ꯔꯤꯄ꯭ꯔꯖꯦꯟꯇꯦꯇꯤꯚ ꯑꯅꯤ ꯑꯅꯤ ꯄꯦꯂꯦꯁꯇꯥꯏꯟ ꯑꯃꯗꯤ ꯏꯖꯔꯥꯌꯦꯜꯗ ꯆꯠꯀꯅꯤ ꯑꯃꯁꯨꯡ ꯁꯥꯟꯇꯤ ꯄꯨꯔꯛꯇꯨꯅ ꯏꯪꯅ ꯇꯞꯅ ꯂꯩꯅꯕ ꯄꯥꯎꯖꯦꯜ ꯄꯤꯒꯅꯤ꯫ ꯃꯇꯥꯡꯁꯤꯗ ꯍꯃꯥꯁꯅ ꯍꯥꯏꯈꯤ, ꯏꯖꯔꯥꯌꯦꯜꯅ ꯚꯥꯏꯑꯣꯂꯦꯟꯁ ꯇꯧꯗ꯭ꯔꯤ ꯐꯥꯎꯕ ꯃꯈꯣꯏꯁꯨ ꯇꯧꯔꯣꯏ꯫ ꯏꯖꯔꯥꯌꯦꯜ ꯐꯤꯂꯤꯁꯇꯤꯟ ꯑꯅꯤꯃꯛꯅ ꯄꯨꯜꯂꯒ ꯀꯣꯟꯗꯨꯅ ꯂꯩꯔꯤꯕ 35 ꯑꯦꯀꯔꯒꯤ ꯂꯝ ꯑꯁꯤꯕꯨ ꯖꯦꯔꯨꯁꯥꯂꯦꯝ ꯑꯣꯔ ꯍꯣꯂꯤ ꯄ꯭ꯂꯦꯁ ꯑꯣꯔ ꯑꯦꯔꯥꯕꯤꯛꯇ ꯕꯩꯇꯨꯜ ꯃꯨꯀꯗꯁ ꯍꯥꯏꯗꯨꯅ ꯂꯩꯔꯤꯕ ꯃꯐꯝꯁꯤꯒꯤꯗꯃꯛ ꯍꯟꯗꯛꯀꯤ ꯂꯥꯟ ꯑꯁꯤꯇꯔ ꯑꯣꯏꯈ꯭ꯔꯤꯕꯁꯦ ꯅꯠꯇꯦ꯫ ꯃꯁꯤꯒꯤ ꯍꯣꯂꯤ ꯄ꯭ꯂꯦꯁ ꯑꯁꯦ ꯃꯥꯂꯦꯝꯒꯤ ꯆꯥꯎꯔꯕ ꯙꯔꯃ ꯑꯍꯨꯝꯒꯤ ꯑꯣꯏꯅ ꯍꯣꯂꯤꯅꯤ, ꯖꯤꯎꯁ, ꯃꯨꯁꯂꯤꯝ ꯑꯃꯁꯨꯡ ꯈ꯭ꯔꯤꯁꯇꯤꯌꯥꯟꯁ꯫ ꯇꯁꯦꯡꯅꯃꯛꯀꯤꯗꯤ ꯃꯐꯝ ꯑꯁꯦ ꯖꯤꯎꯁꯁꯤꯡꯒꯤꯅꯤ꯫ ꯖꯤꯎꯁꯁꯤꯡꯒꯤ ꯃꯐꯝ ꯑꯣꯏꯔꯕꯁꯨ ꯀꯔꯤꯒꯤ ꯃꯈꯣꯏꯕꯨ ꯃꯐꯝꯁꯤꯗ ꯂꯩꯍꯟꯗꯅꯕ ꯂꯥꯛꯅꯔꯤꯕꯅꯣ ꯍꯥꯏꯕꯁꯤꯒꯤ ꯌꯥꯝꯅ ꯁꯥꯡꯂꯕ ꯏꯇꯤꯍꯥꯁ ꯂꯩ꯫ ꯖꯤꯎꯁꯁꯤꯡꯕꯨ ꯃꯐꯝꯁꯤꯗ ꯂꯩꯍꯜꯂꯛꯇ꯭ꯔꯤꯕ ꯀꯥꯡꯂꯨꯞ ꯀꯥꯡꯂꯨꯞ ꯑꯣꯏꯅ ꯃꯐꯝꯁꯤꯗꯒꯤ ꯍꯥꯠꯂꯤꯕ, ꯇꯥꯟꯊꯣꯛꯂꯤꯕ ꯑꯁꯦ ꯉꯁꯤꯗꯒꯤꯇ ꯅꯠꯇꯦ, ꯃꯊꯥꯏ ꯊꯥꯏꯅꯗꯒꯤꯅꯤ꯫ ꯍꯤꯁꯇ꯭ꯔꯤ ꯃꯇꯦꯛ ꯑꯃ ꯊꯝꯖꯔꯤ꯫ ꯃꯇꯝ ꯑꯃꯗ ꯊꯥꯏꯅ ꯃꯃꯥꯡꯉꯩꯗ ꯖꯦꯔꯨꯖꯥꯂꯦꯝꯗ ꯃꯤ ꯃꯁꯤꯡ ꯂꯤꯛꯅ ꯂꯩꯔꯝꯃꯤ꯫ ꯅꯨꯍꯒꯤ ꯃꯆꯥ ꯁꯥꯝꯒꯤ ꯁꯥꯒꯩꯗꯒꯤ ꯅꯨꯄꯥ ꯑꯃ ꯃꯐꯝꯁꯤꯗ ꯂꯩꯔꯝꯃꯤ꯫ ꯃꯇꯝ ꯑꯗꯨꯗ ꯏꯕ꯭ꯔꯥꯍꯤꯝ, ꯄꯤꯁ ꯕꯤ ꯑꯄꯣꯟ ꯍꯤꯝ, ꯕꯥꯏꯕꯜꯗꯅ ꯑꯕ꯭ꯔꯥꯍꯝ, ꯕꯦꯕꯤꯂꯣꯟꯗ ꯄꯣꯛꯈꯤ꯫ ꯃꯇꯝ ꯑꯗꯨꯒꯤ ꯕꯦꯕꯤꯂꯣꯟꯒꯤ ꯃꯤꯁꯤꯡ ꯃꯄꯨ ꯑꯃꯠꯇꯕꯨ ꯄꯨꯖꯥ ꯇꯧꯗꯅ ꯃꯄꯨ ꯃꯌꯥꯝ ꯑꯃ ꯄꯨꯖꯥ ꯇꯧꯔꯝꯃꯤ꯫ ꯃꯁꯤꯗꯒꯤ ꯃꯥꯒ ꯃꯇꯝꯗꯨꯒꯤ ꯃꯤꯁꯤꯡꯒ ꯌꯦꯠꯅꯩ ꯈꯠꯅꯩ, ꯃꯍꯥꯛꯄꯨ ꯍꯥꯠꯄꯒꯤꯗꯃꯛ ꯃꯩꯅꯨꯡꯗ ꯂꯪꯁꯤꯜꯂꯤ꯫ ꯆꯥꯛꯈꯤꯗꯦ ꯃꯄꯨꯒꯤ ꯌꯥꯊꯪꯗꯒꯤ꯫ ꯃꯗꯨꯗꯒꯤ ꯃꯍꯥꯛ ꯈꯨꯟ ꯍꯣꯡꯂꯛꯈꯤ ꯁꯤꯔꯤꯌꯥ, ꯄꯥꯂꯦꯁꯇꯥꯏꯟꯒꯤ ꯃꯥꯏꯀꯩꯗ꯫ ꯃꯇꯝꯗꯨꯗ ꯄꯥꯂꯦꯁꯇꯥꯏꯟꯕꯨ ꯀꯦꯅꯥꯟ ꯀꯧꯔꯝꯃꯤ꯫ ꯏꯕ꯭ꯔꯥꯍꯤꯝꯅ ꯂꯥꯛꯄ ꯃꯇꯝꯗ ꯃꯐꯝ ꯑꯃꯗ ꯅꯤꯡꯊꯧ ꯑꯃꯒꯤ ꯃꯆꯥꯅꯨꯄꯤ ꯁꯥꯔꯥ ꯀꯧꯕꯤ ꯑꯃꯒꯤ ꯁꯌꯝꯕꯔ ꯆꯠꯊꯔꯝꯃꯤ꯫ ꯁꯥꯔꯥꯅ ꯏꯕ꯭ꯔꯥꯍꯤꯝ, ꯄꯤꯁ ꯕꯤ ꯑꯄꯣꯟ ꯍꯤꯝꯕꯨ ꯈꯟꯈꯤ꯫ ꯑꯅꯤꯃꯛ ꯂꯨꯍꯣꯡꯉꯤ꯫ ꯁꯥꯔꯥꯕꯨ ꯕꯥꯏꯕꯜꯗ ꯀꯔꯤ ꯀꯧꯏ ꯑꯩ ꯍꯥꯏꯕ ꯉꯝꯖꯗ꯭ꯔꯦ꯫ ꯏꯕ꯭ꯔꯥꯍꯤꯝ, ꯄꯤꯁ ꯕꯤ ꯑꯄꯣꯟ ꯍꯤꯝꯅ ꯄꯥꯂꯦꯁꯇꯥꯏꯟꯒꯤ ꯃꯥꯏꯀꯩ ꯄꯥꯡꯂꯛꯂꯤꯕꯅꯤꯅ ꯏꯖꯤꯞ ꯁꯝꯗꯨꯅ ꯂꯥꯛꯄ ꯇꯥꯔꯝꯃꯤ, ꯑꯇꯩ ꯂꯝꯕꯤ ꯂꯩꯔꯝꯗꯦ꯫ ꯃꯐꯝꯗꯨꯒꯤ ꯏꯖꯤꯞꯀꯤ ꯅꯤꯡꯊꯧ ꯑꯗꯣ ꯅꯨꯄꯤꯗ ꯆꯣꯞꯄ ꯃꯤ ꯑꯣꯏꯕꯅ ꯃꯥꯒꯤ ꯁꯤꯄꯥꯏꯁꯤꯡꯅ ꯁꯥꯔꯥ ꯑꯃꯗꯤ ꯏꯕ꯭ꯔꯥꯍꯤꯝ, ꯄꯤꯁ ꯕꯤ ꯑꯄꯣꯟ ꯍꯤꯝꯕꯨ ꯏꯖꯤꯞꯀꯤ ꯀꯣꯅꯨꯡꯗ ꯄꯨꯈꯤ꯫ ꯅꯤꯡꯊꯧꯅ ꯁꯥꯔꯥꯕꯨ ꯁꯣꯛꯀꯦ ꯄꯥꯏꯒꯦ ꯍꯣꯠꯅꯩ꯫ ꯃꯁꯤꯗ ꯃꯍꯥꯛꯀꯤ ꯍꯛꯆꯥꯡꯗ ꯌꯥꯝꯅ ꯁꯥꯊꯤꯕ ꯄ꯭ꯔꯣꯕ꯭ꯂꯦꯝ ꯂꯥꯛꯍꯟꯈꯤ꯫ ꯃꯁꯤꯗꯒꯤ ꯅꯤꯡꯊꯧ ꯑꯗꯨ ꯀꯤꯈꯤ꯫ ꯃꯥꯒꯤ ꯍꯛꯆꯥꯡ ꯐꯍꯟꯅꯕ ꯁꯔꯠ ꯊꯝꯅꯈꯤ꯫ ꯏꯕ꯭ꯔꯥꯍꯤꯝ, ꯄꯤꯁ ꯕꯤ ꯑꯄꯣꯟ ꯍꯤꯝꯅ ꯃꯥꯒꯤ ꯂꯟ ꯊꯨꯝ ꯑꯃꯗꯤ ꯂꯩꯕꯥꯛ ꯈꯥꯏꯕꯣꯛ ꯑꯃ ꯑꯣꯏꯈꯤ꯫ ꯃꯗꯨꯒꯤ ꯁꯔꯠ ꯑꯗꯨꯒꯤ ꯃꯇꯨꯡ ꯏꯟꯅ ꯃꯗꯨꯒ ꯏꯖꯤꯞꯇ ꯈꯥꯏꯕꯣꯛ ꯑꯃ ꯅꯤꯡꯊꯧꯗꯨꯗ ꯑꯣꯏꯍꯟꯕꯤꯔꯝꯂꯒ ꯄꯦꯂꯦꯁꯇꯥꯏꯟꯗ ꯂꯥꯛꯈꯤ꯫ ꯏꯖꯤꯞꯀꯤ ꯅꯤꯡꯊꯧ ꯑꯁꯤꯅ ꯁꯥꯔꯥꯕꯨ ꯁꯦꯕꯥ ꯇꯧꯅꯕ ꯍꯥꯖꯦꯔꯥ ꯀꯧꯕ ꯅꯨꯄꯤ ꯑꯃ ꯈꯨꯗꯣꯜ ꯇꯝꯂꯛꯈꯤ꯫ ꯍꯥꯖꯦꯔꯥꯕꯨ ꯕꯥꯏꯕꯜꯗ ꯀꯔꯤ ꯀꯧꯏ ꯈꯪꯂꯕꯗꯤ ꯍꯥꯏꯕꯤꯔꯛꯎ꯫ ꯐ꯭ꯔꯦꯟꯁ, ꯖꯤꯎꯁ ꯑꯃꯗꯤ ꯃꯨꯁꯜꯃꯥꯟ ꯀꯟꯐ꯭ꯂꯤꯛ ꯃꯇꯥꯡꯁꯤꯗꯒꯤ ꯍꯧꯔꯛꯂꯕꯅꯤ꯫ ꯑꯃꯔꯣꯝꯗ ꯁꯥꯔꯥꯅ ꯍꯥꯖꯤꯔꯥꯕꯨ ꯏꯕ꯭ꯔꯥꯍꯤꯝꯒꯤ ꯅꯨꯄꯤ ꯑꯣꯏꯍꯜꯂꯦ꯫ ꯁꯥꯔꯥꯒꯤ ꯃꯆꯥ ꯌꯥꯝꯅ ꯁꯥꯡꯅ ꯑꯍꯜ ꯑꯣꯏꯔꯕ ꯐꯥꯎꯕꯗ ꯂꯩꯔꯝꯗꯦ꯫ ꯑꯃꯔꯣꯝꯗ ꯍꯥꯖꯤꯔꯥꯗꯒꯤ ꯏꯁꯃꯥꯏꯜ ꯀꯧꯕ ꯄ꯭ꯔꯣꯐꯦꯠ ꯑꯃ ꯄꯣꯛꯂꯦ꯫ ꯃꯁꯤꯗ ꯁꯥꯔꯥ ꯑꯆꯥꯛꯄ ꯄꯣꯛꯏ꯫ ꯍꯥꯖꯤꯔꯥꯕꯨ ꯄꯨꯊꯣꯛꯈꯣ, ꯀꯥꯏꯗꯅꯣ ꯊꯝꯂꯨꯆꯣ ꯍꯥꯏꯅ ꯃꯄꯨꯔꯣꯏꯕꯗ ꯆꯤꯛꯄ ꯍꯧꯏ꯫ ꯏꯕ꯭ꯔꯥꯍꯤꯝ ꯄꯤꯁꯕ ꯑꯄꯣꯟꯍꯤꯟꯅ ꯍꯥꯖꯤꯔꯥꯕꯨ ꯃꯛꯀꯥꯒꯤ ꯃꯔꯨꯚꯨꯃꯤꯗ ꯊꯝꯂꯛꯈꯤ, ꯀꯅꯥ ꯂꯩꯇꯕ ꯃꯐꯝꯗ꯫ ꯃꯁꯤꯒꯤ ꯃꯇꯥꯡꯁꯤꯗ ꯃꯨꯁꯂꯤꯝꯒꯤ ꯑꯣꯏꯅ ꯌꯥꯝꯅ ꯄꯨꯛꯅꯤꯡ ꯅꯨꯡꯁꯤꯕ ꯋꯥꯔꯤ ꯂꯩꯔꯤ꯫ ꯍꯥꯖꯤꯔꯥꯕꯨ ꯃꯗꯨꯗ ꯂꯥꯛꯍꯟꯕꯗ ꯑꯜꯂꯥꯍꯒꯤ ꯍꯨꯀꯨꯝꯅꯤ ꯍꯥꯏꯔꯤ꯫ ꯁꯥꯔꯕ ꯃꯔꯨ ꯂꯩꯀꯪꯂꯥ ꯑꯗꯨꯗ ꯃꯃꯥ ꯃꯆꯥꯒꯤ ꯆꯥꯅ ꯊꯛꯅꯕ ꯑꯃꯗꯤ ꯏꯁꯤꯡ ꯂꯣꯏꯈ꯭ꯔꯕꯗ ꯍꯥꯖꯤꯔꯥꯅ ꯃꯆꯥꯒꯤ ꯏꯁꯤꯡ ꯊꯤꯕꯒꯤꯗꯃꯛ ꯀꯞꯅ ꯀꯞꯅ ꯆꯦꯜꯂꯤ꯫ ꯑꯃꯔꯣꯝꯗꯒꯤ ꯑꯃꯔꯣꯝꯗ ꯑꯉꯥꯡ ꯏꯁꯃꯥꯏꯜꯅ ꯍꯤꯞꯂꯤꯕ ꯀꯞꯂꯤꯕ ꯈꯣꯡꯅ ꯀꯥꯎꯐꯝ ꯑꯗꯨꯗꯒꯤ ꯖꯝꯖꯝꯒꯤ ꯏꯐꯨꯠ ꯊꯣꯔꯛꯈꯤ꯫ ꯇꯨꯡꯗ ꯏꯕ꯭ꯔꯥꯍꯤꯝꯅ ꯏꯁꯃꯥꯏꯜꯕꯨ ꯁꯦꯀ꯭ꯔꯤꯐꯥꯏꯁ ꯇꯧꯕꯒꯤ ꯋꯥꯐꯝ ꯂꯥꯛꯈꯤ꯫ ꯃꯗꯨ ꯉꯁꯤꯒꯤ ꯃꯛꯀꯥꯒꯤ ꯃꯤꯅꯥ ꯀꯧꯕ ꯃꯐꯝ ꯑꯁꯤꯗꯅꯤ꯫ ꯇꯨꯡꯗ ꯏꯕ꯭ꯔꯥꯍꯤꯝ, ꯄꯤꯁ ꯕꯤ ꯑꯄꯣꯟ ꯍꯤꯝꯅ ꯏꯁꯃꯥꯏꯜꯒ ꯄꯨꯟꯅꯅ ꯃꯛꯀꯥꯗ ꯀꯥꯕꯥ ꯁꯥꯏ꯫ ꯃꯗꯨꯒꯤ ꯀꯥꯕꯥ ꯑꯗꯨ ꯍꯧꯖꯤꯛ ꯐꯥꯎꯕ ꯂꯩꯔꯤꯕ ꯑꯁꯤꯅꯤ꯫ ꯇꯨꯡꯗ ꯃꯁꯤꯒꯤ ꯑꯃꯨꯛ ꯑꯅꯧꯕ ꯁꯦꯝꯂꯝꯕꯁꯨ ꯌꯥꯏ꯫ ꯑꯃꯔꯣꯝꯗ ꯑꯍꯟ ꯑꯣꯏꯔꯛꯂꯕ ꯇꯥꯟꯖꯥꯗ ꯁꯥꯔꯥꯗꯒꯤ ꯃꯆꯥꯅꯨꯄꯥ ꯑꯃꯒ ꯂꯥꯛꯈꯤ꯫ ꯃꯍꯥꯛꯀꯤ ꯃꯤꯡ ꯏꯖꯥꯛ ꯀꯧꯏ꯫ ꯖꯤꯎꯁꯁꯤꯡꯒꯤ ꯀ꯭ꯂꯦꯝꯅꯤ, ꯏꯕ꯭ꯔꯥꯍꯤꯝꯅ ꯏꯁꯥꯛꯄꯨ ꯁꯦꯀ꯭ꯔꯤꯐꯥꯏꯁ ꯇꯧꯈꯤ ꯖꯦꯔꯨꯖꯥꯂꯦꯝꯒꯤ ꯔꯣꯛ ꯑꯣꯐ ꯗꯣꯝ ꯀꯧꯕ ꯃꯐꯝꯁꯤꯗ꯫ ꯑꯗꯨꯕꯨ ꯃꯨꯁꯂꯤꯝꯁꯤꯡꯅ ꯃꯁꯤꯒꯤ ꯋꯥꯐꯝ ꯑꯁꯦ ꯄ꯭ꯔꯨꯐ ꯂꯩꯇꯕ ꯁꯥꯖꯤꯟꯅꯕꯅꯤ ꯍꯥꯏ꯫ ꯕꯥꯏꯕꯜ ꯈꯛꯇ ꯄꯥꯕꯤꯕ ꯃꯤꯑꯣꯏꯁꯤꯡꯅ ꯏꯁꯂꯥꯃꯤꯛ ꯍꯤꯁꯇ꯭ꯔꯤ ꯀꯨꯞꯅ ꯃꯨꯟꯅ ꯌꯦꯡꯗ꯭ꯔꯤꯉꯩ ꯃꯥꯡꯗ ꯋꯥꯐꯝ ꯑꯁꯤꯒꯤ ꯔꯤꯌꯦꯂꯤꯇꯤ ꯖꯁꯇꯤꯐꯥꯏ ꯇꯧꯕ ꯉꯝꯂꯣꯏ꯫ ꯕꯥꯏꯕꯜ ꯈꯛꯇ ꯄꯥꯕ ꯅꯩꯅꯕꯁꯤꯡꯅ ꯖꯤꯎꯁꯅ ꯍꯥꯏꯕ ꯑꯁꯤꯅ ꯆꯨꯝꯃꯤ ꯈꯪꯒꯅꯤ꯫ ꯑꯗꯨꯕꯨ ꯃꯥꯂꯦꯝꯒꯤ ꯑꯐꯥꯎꯕ ꯏꯁꯥꯏ ꯀꯌꯥꯅ ꯋꯥꯐꯝ ꯑꯁꯤꯒꯤ ꯑꯁꯦꯡꯕ ꯈꯪꯈ꯭ꯔꯕꯅꯤ꯫ ꯏꯖꯥꯛꯀꯤ ꯁꯥꯒꯩꯗꯒꯤ ꯌꯥꯀꯨꯕ, ꯄꯤꯁ ꯕꯤ ꯑꯄꯣꯟ ꯍꯤꯝ, ꯄꯣꯛꯏ꯫ ꯃꯥꯒꯤ ꯃꯤꯡ ꯏꯖꯔꯥꯌꯦꯜ ꯍꯥꯏꯅꯁꯨ ꯀꯧꯏ꯫ ꯃꯥꯒꯤ ꯅꯨꯄꯤ ꯑꯅꯤꯅꯤ ꯑꯃꯁꯨꯡ ꯃꯆꯥ 10ꯅꯤ꯫ ꯃꯗꯨꯒꯤ ꯃꯅꯨꯡꯗ ꯌꯨꯁꯨꯐ, ꯕꯥꯏꯕꯜꯗꯅ ꯖꯦꯀꯕ, ꯃꯁꯛ ꯃꯇꯧ ꯌꯥꯝꯅ ꯐꯖꯕ, ꯍꯩꯁꯤꯡꯕ, ꯃꯥꯕꯨ ꯎꯔꯒ ꯃꯥꯒꯤ ꯃꯃꯥ ꯇꯤꯟꯅꯗꯕ ꯃꯆꯤꯟ ꯃꯅꯥꯎꯁꯤꯡꯅ ꯀꯜꯂꯛꯄ ꯃꯔꯝꯅ ꯃꯥꯕꯨ ꯒꯨꯍꯥꯗ ꯂꯪꯊꯈꯤ꯫ ꯃꯥꯕꯨ ꯂꯪꯐꯩ ꯆꯠꯄ ꯏꯖꯤꯞꯀꯤ ꯂꯨꯞ ꯑꯃꯅ ꯂꯧꯈꯠꯈꯤ꯫ ꯃꯌꯥꯝꯕꯁꯤꯡꯅ ꯃꯥꯕꯨ ꯉꯁꯥꯏꯒꯤ ꯂꯨꯞ ꯑꯗꯨꯗ ꯌꯣꯟꯊꯣꯛꯈꯤ꯫ ꯌꯨꯁꯨꯐꯄꯨ ꯏꯖꯤꯞꯀꯤ ꯕꯖꯥꯔ ꯑꯃꯗ ꯌꯣꯜꯂꯤ꯫ ꯃꯇꯝꯗꯨꯗ ꯃꯤ ꯌꯣꯟꯕ ꯆꯠꯅꯔꯝꯃꯤ꯫ ꯏꯖꯤꯞꯀꯤ ꯃꯟꯇ꯭ꯔꯤ ꯃꯀꯣꯛ ꯑꯃꯅ ꯃꯥꯕꯨ ꯂꯩꯈꯤ ꯑꯃꯁꯨꯡ ꯅꯤꯡꯊꯧ ꯀꯣꯅꯨꯡꯗ ꯃꯍꯥꯛ ꯆꯥꯎꯔꯛꯈꯤ꯫ ꯆꯍꯤ ꯀꯌꯥ ꯇꯨꯡꯗ ꯃꯍꯥꯛ ꯑꯆꯧꯕ ꯃꯤꯁꯔꯒꯤ ꯐꯝꯅꯥꯏꯕ ꯑꯃ ꯑꯣꯏ꯫ ꯃꯨꯁꯂꯤꯝꯁꯤꯡꯒꯤ ꯑꯣꯏꯅ ꯌꯨꯁꯨꯐꯄꯨ ꯑꯆꯧꯕ ꯄ꯭ꯔꯣꯐꯦꯠ ꯑꯃꯅꯤ ꯍꯥꯏꯅ ꯊꯥꯖꯅꯩ꯫ ꯇꯨꯡꯗ ꯃꯄꯥ ꯃꯆꯥ ꯃꯆꯤꯟ ꯃꯅꯥꯎ ꯂꯣꯏꯅ ꯄꯨꯜꯂꯤ꯫ ꯏꯖꯤꯞꯇ ꯂꯩꯕ ꯍꯧꯏ꯫ ꯏꯁꯔꯥꯌꯦꯜꯒꯤ ꯃꯆꯥꯁꯤꯡ ꯃꯗꯨꯗꯒꯤ ꯐꯦꯔꯥꯎ ꯑꯃꯗꯤ ꯄ꯭ꯔꯣꯐꯦꯠꯀꯤ ꯃꯇꯝ, ꯄ꯭ꯔꯣꯐꯦꯠ ꯃꯣꯁꯦꯁꯀꯤ ꯃꯇꯝ ꯑꯃꯨꯛ ꯂꯥꯛꯑꯦ꯫ ꯄ꯭ꯔꯣꯐꯦꯠ ꯃꯣꯁꯦꯁꯀꯤ ꯃꯇꯝꯗ ꯏꯖꯔꯥꯌꯦꯜ ꯃꯆꯥꯁꯤꯡ ꯄꯦꯂꯦꯁꯇꯥꯏꯟꯗ ꯆꯪꯕ ꯉꯝꯈꯤꯗꯦ꯫ ꯇꯨꯡꯗ ꯏꯖꯔꯥꯌꯦꯜꯗ ꯂꯩꯕ ꯍꯧꯔꯛꯈꯤ꯫ ꯇꯥꯟꯖꯥꯁꯤꯗ ꯗꯥꯎꯗ, peace be upon him, ꯑꯃꯁꯨꯡ ꯁꯨꯂꯩꯃꯥꯟ, peace be upon him, ꯂꯥꯛꯂꯦ꯫ ꯃꯁꯤꯒꯤ ꯆꯍꯤ ꯈꯔ ꯃꯇꯨꯡꯗ ꯁꯨꯂꯩꯃꯥꯟ, peace be upon himꯅ ꯃꯁꯖꯤꯗ ꯑꯃ ꯁꯥꯏ꯫ ꯃꯁꯤꯕꯨ ꯍꯧꯖꯤꯛꯀꯤ ꯖꯤꯎꯁꯤꯡꯅ First Temple of Solomon ꯍꯥꯏꯔꯤꯕꯅꯤ꯫ ꯃꯗꯨꯗ the Ark of the Covenant ꯅꯠꯇ꯭ꯔꯒ ꯎꯄꯨ ꯑꯃꯅꯤ, ꯃꯁꯦ ꯑꯔꯕꯤꯗ ꯇꯥꯕꯨꯠ ꯁꯀꯤꯅꯥ ꯀꯧꯏ꯫ ꯃꯇꯝꯗꯨꯗ ꯃꯁꯤꯒꯤ ꯇꯦꯝꯄꯜ ꯑꯁꯤꯒꯤ ꯃꯅꯨꯡꯗ ꯊꯔꯝꯃꯤ꯫ ꯑꯣꯔꯤꯖꯤꯅꯦꯜꯗ ꯃꯗꯨꯒꯤ ꯃꯤꯡ ꯍꯩꯀꯜ ꯁꯨꯂꯩꯃꯥꯟ ꯀꯧꯏ꯫ ꯑꯗꯨꯕꯨ ꯁꯨꯂꯩꯃꯥꯟ, peace be upon himꯒꯤ ꯃꯇꯨꯡꯗ ꯏꯖꯔꯥꯌꯦꯜ ꯃꯆꯥꯁꯤꯡꯅ ꯑꯆꯨꯝꯕ ꯃꯄꯨꯗꯒꯤ ꯅꯥꯊꯩꯕ, ꯃꯈꯣꯏꯕꯨ ꯇꯥꯛ ꯇꯤꯛꯄ ꯂꯥꯛꯄ ꯄ꯭ꯔꯣꯐꯦꯠꯁꯤꯡꯒꯤ ꯋꯥ ꯏꯟꯗꯕ ꯃꯔꯝꯅ ꯑꯃꯁꯨꯡ ꯃꯈꯣꯏꯕꯨ ꯑꯋꯥꯕ ꯄꯤꯕ ꯃꯔꯝꯅ ꯃꯈꯣꯏꯒꯤ ꯃꯊꯛꯇ ꯑꯋꯥꯕ ꯂꯥꯛꯈꯤ ꯑꯃꯁꯨꯡ ꯕꯦꯕꯤꯂꯣꯟꯒꯤ ꯅꯤꯡꯊꯧ ꯕꯈ꯭ꯇꯦ ꯅꯁꯔꯅ ꯌꯥꯝꯅ ꯊꯤꯅ ꯃꯈꯣꯏꯕꯨ ꯍꯥꯠꯈꯤ, ꯃꯈꯣꯏꯕꯨ ꯇꯥꯟꯈꯥꯏꯈꯤ, ꯕꯦꯕꯤꯂꯣꯟꯗ ꯐꯥꯗꯨꯅ ꯄꯨꯈꯤ, ꯃꯈꯣꯏꯕꯨ ꯃꯐꯝ ꯑꯃꯗ ꯊꯝꯃꯤ꯫ ꯃꯗꯨꯒꯤ ꯃꯤꯡ ꯇꯦꯜ ꯑꯕꯤꯕ ꯀꯧꯔꯝꯃꯤ꯫ ꯉꯁꯤꯒꯤ ꯇꯦꯜ ꯑꯕꯤꯕ ꯑꯗꯨꯒꯤ ꯃꯤꯡꯗꯒꯤ ꯊꯣꯟꯕꯅꯤ꯫ ꯃꯁꯤꯒꯤ ꯃꯇꯨꯡꯗ ꯏꯔꯥꯟꯒꯤ ꯀꯤꯡ ꯁꯥꯏꯔꯁꯅ ꯃꯈꯣꯏꯕꯨ ꯍꯟꯗꯨꯅ ꯄꯨꯔꯛꯈꯤ, ꯖꯦꯔꯨꯖꯂꯦꯝꯗ ꯑꯃꯨꯛ ꯈꯨꯟꯗꯥꯍꯜꯂꯤ꯫ ꯃꯗꯨꯗꯒꯤ ꯁꯦꯀꯦꯟ ꯇꯦꯝꯄꯜ ꯁꯥꯏ, ꯑꯗꯨꯕꯨ the Ark of Covenantꯇꯤ ꯃꯇꯥꯡ ꯑꯁꯤꯗ ꯃꯈꯣꯏ ꯃꯥꯡꯈ꯭ꯔꯕꯅꯤꯅ ꯊꯤꯕ ꯐꯪꯈꯤꯗ꯭ꯔꯦ꯫ ꯉꯁꯥꯏ ꯕꯦꯕꯤꯂꯣꯟꯒꯤ ꯑꯦꯇꯥꯛ ꯑꯗꯨꯗ ꯃꯁꯤ ꯃꯥꯡꯈ꯭ꯔꯦ꯫ ꯀꯔꯝ ꯇꯧꯈ꯭ꯔꯕꯅꯣ ꯍꯧꯖꯤꯛ ꯐꯥꯎꯗ ꯈꯪꯗꯦ꯫ ꯖꯤꯎꯁꯁꯤꯡꯅ ꯈꯜꯂꯤ ꯃꯗꯨꯒꯤ ꯎꯄꯨ ꯑꯗꯣ ꯉꯁꯤꯁꯨ ꯏꯖꯔꯥꯌꯦꯜꯒꯤ ꯍꯧꯖꯤꯛꯀꯤ 35 ꯑꯦꯀꯔꯒꯤ ꯂꯝ ꯃꯁꯖꯤꯗ ꯂꯩꯔꯤꯕ ꯑꯁꯤꯒꯤ ꯃꯈꯥꯗ ꯃꯐꯝ ꯑꯃꯗ ꯐꯨꯝꯗꯨꯅ ꯂꯩꯔꯝꯒꯅꯤ ꯑꯁꯤꯅꯤ꯫ ꯃꯗꯨꯒꯤꯗꯃꯛꯇ ꯃꯈꯣꯏꯅ ꯃꯁꯖꯤꯗ ꯑꯁꯤꯒꯤ ꯃꯅꯨꯡ ꯑꯁꯤ ꯌꯥꯝꯅ ꯌꯥꯡꯅ ꯊꯤꯕ ꯄꯥꯝꯃꯤ ꯑꯃꯁꯨꯡ ꯃꯈꯣꯏꯅ ꯍꯟꯗꯛ ꯊꯥꯔꯗ ꯑꯣꯐ ꯇꯦꯝꯄꯜ ꯁꯥꯅꯦꯅ ꯍꯣꯠꯅꯔꯤꯕ ꯃꯗꯨ ꯁꯥꯔꯒ ꯃꯗꯨꯒꯤ ꯄꯣꯠꯇꯨ ꯊꯝꯒꯅꯤ ꯑꯃꯁꯨꯡ ꯄ꯭ꯔꯤꯊꯤꯕꯤ ꯑꯁꯦ ꯃꯈꯣꯏꯅ ꯑꯃꯨꯛ ꯍꯟꯅ ꯄꯥꯟꯒꯅꯤ꯫ ꯃꯁꯤ ꯃꯈꯣꯏꯒꯤ ꯏꯟꯇꯦꯟꯁꯟꯅꯤ꯫ ꯃꯁꯤꯒꯤ ꯃꯇꯨꯡꯗ ꯏꯁꯥ, peace be upon him, Jesus Christ ꯂꯥꯛꯂꯦ꯫ ꯖꯤꯁꯁ ꯈ꯭ꯔꯥꯏꯁꯄꯨ ꯃꯈꯣꯏ ꯈꯔꯅ ꯌꯥꯔꯦ, ꯈꯔꯅ ꯃꯈꯣꯏꯒꯤ ꯐꯝ ꯑꯃꯗꯤ ꯃꯈꯣꯏꯅ ꯆꯠꯂꯝꯕ ꯃꯣꯁꯦꯁꯀꯤ ꯙꯔꯃꯗ ꯑꯑꯣꯟꯕ ꯀꯌꯥ ꯂꯥꯛꯄꯗꯨꯒꯤ ꯑꯦꯒꯦꯟꯁꯇ ꯉꯥꯡꯉꯤ ꯍꯥꯏꯗꯨꯅ ꯌꯥꯗ꯭ꯔꯦ, ꯃꯈꯣꯏꯒꯤ ꯃꯊꯛ ꯊꯣꯡꯈꯤꯕ ꯇꯥꯔꯦ ꯈꯟꯅ ꯍꯥꯠꯄꯒꯤ ꯁꯤꯜꯂꯦ꯫ ꯃꯨꯁꯂꯤꯝꯅ ꯁꯤꯈꯤꯗꯦ, ꯑꯜꯂꯥꯅ ꯍꯤꯡꯅ ꯄꯨꯈꯠꯈꯤ ꯍꯥꯏꯅ ꯊꯥꯖꯔꯦ꯫ ꯈ꯭ꯔꯤꯁꯇꯥꯟꯁꯤꯡꯅ ꯍꯥꯠꯈ꯭ꯔꯦ ꯍꯥꯏꯔꯦ, ꯃꯍꯥꯛ ꯃꯌꯥꯝꯒꯤ ꯄꯥꯞꯀꯤ ꯃꯍꯨꯠ ꯁꯤꯟꯕ ꯑꯣꯏꯅ ꯒꯣꯗꯅ ꯊꯥꯔꯛꯄꯅꯤ ꯍꯥꯏꯗꯨꯅ ꯃꯥꯒꯤ ꯃꯥꯒꯤ ꯆꯠꯅꯔꯤꯕ ꯑꯁꯤꯅꯤ꯫ ꯑꯁꯨꯛ ꯁꯥꯡꯂꯕ ꯃꯇꯝ ꯑꯁꯤꯗ ꯃꯥꯒꯤ ꯃꯥꯒꯤ ꯑꯁꯦꯡꯕ ꯙꯔꯃꯅꯤ ꯍꯥꯏꯗꯨꯅ ꯆꯠꯅꯈ꯭ꯔꯤ, ꯆꯠꯅꯔꯤ, ꯆꯠꯐꯝꯁꯨ ꯊꯣꯛꯏ, ꯃꯥꯅ ꯃꯥꯅ ꯄꯣꯛꯄꯗ ꯐꯪꯂꯨꯕꯗꯣ꯫ ꯑꯗꯨꯕꯨ ꯈꯟꯒꯗꯕꯗꯤ ꯃꯄꯨ ꯑꯁꯦꯡꯕꯒꯤ ꯃꯥꯏꯀꯩꯗꯒꯤ ꯂꯥꯛꯄꯗꯤ ꯋꯥꯐꯝ ꯑꯃꯠꯇ ꯑꯣꯏꯒꯗꯕꯅꯤ꯫ ꯑꯗꯨꯕꯨ ꯆꯦꯟꯖ ꯑꯣꯏꯗꯨꯅ ꯗꯤꯐꯔꯦꯟꯠ ꯚ꯭ꯌꯨ ꯑꯣꯏꯈ꯭ꯔꯤꯕ ꯑꯁꯤꯒꯤ ꯃꯔꯛꯇ ꯊꯥꯔꯗ ꯄꯥꯔꯇꯤ ꯑꯃꯒꯤ ꯈꯨꯠꯁꯤꯟ ꯌꯥꯎꯏ ꯍꯥꯏꯕꯁꯦ ꯌꯥꯐꯝ ꯊꯣꯛꯄꯅꯤ꯫ ꯑꯦꯅꯤꯋꯦ, ꯖꯤꯁꯁ ꯈ꯭ꯔꯥꯏꯁꯀꯤ ꯃꯇꯨꯡꯗ ꯔꯣꯝꯗꯒꯤ ꯇꯥꯏꯇꯁꯅ ꯖꯦꯔꯨꯖꯥꯂꯦꯝꯗ ꯑꯦꯇꯦꯛ ꯇꯧꯈꯤ, ꯁꯦꯀꯦꯟ ꯇꯦꯝꯄꯜ ꯊꯨꯒꯥꯏꯗꯣꯛꯈꯤ, ꯖꯤꯎꯁꯁꯤꯡ ꯆꯥꯏꯈꯥꯏꯈꯤ꯫ ꯃꯇꯝ ꯑꯗꯨꯗꯒꯤ ꯉꯁꯤ ꯐꯥꯎꯕ ꯖꯤꯎꯁꯁꯤꯡ ꯄꯦꯂꯤꯁꯇꯤꯟꯗ ꯆꯪꯕ ꯉꯝꯂꯛꯇ꯭ꯔꯤ꯫ ꯂꯥꯛꯈꯤ, ꯑꯗꯨꯕꯨ ꯂꯩꯍꯟꯗꯦ꯫ ꯑꯁꯨꯝꯅ 1900 ꯌꯔꯁ ꯍꯧꯈꯤ꯫ ꯑꯃꯔꯣꯝꯗ ꯈ꯭ꯔꯤꯁꯇꯤꯌꯥꯟꯁꯤꯡꯁꯨ ꯖꯤꯁꯁ ꯈ꯭ꯔꯥꯏꯁꯄꯨ ꯄꯣꯛꯈꯤꯕ ꯆꯥꯎꯈꯤꯕ ꯑꯃꯗꯤ ꯍꯜꯂꯛꯀꯅꯤ ꯈꯟꯕꯅ ꯃꯐꯝ ꯑꯁꯤ ꯃꯈꯣꯏꯒꯤꯅꯤ ꯈꯜꯂꯤ ꯑꯃꯁꯨꯡ ꯈ꯭ꯔꯤꯁꯇꯤꯌꯥꯟ ꯑꯃꯗꯤ ꯃꯨꯁꯂꯤꯝꯒꯤ ꯃꯔꯛꯇ 1000 ꯌꯔꯗꯒꯤ ꯂꯥꯟ ꯑꯣꯏꯗꯨꯅ ꯂꯥꯛꯂꯤ꯫ ꯍꯧꯖꯤꯛ ꯂꯩꯔꯤꯕ ꯑꯛꯁꯥ ꯃꯣꯁꯛ ꯑꯁꯦ ꯖꯤꯎꯁꯤꯡꯅ ꯁꯥꯕꯗꯨ ꯅꯠꯇꯦ, ꯃꯁꯤ ꯃꯨꯁꯜꯃꯥꯟꯒꯤ ꯁꯦꯀꯦꯟ ꯀꯂꯤꯐ ꯎꯃꯔꯅ ꯁꯥꯕꯅꯤ ꯑꯃꯁꯨꯡ ꯃꯁꯤꯒꯤ ꯃꯥꯡꯗ ꯔꯣꯛ ꯑꯣꯐ ꯗꯣꯝ ꯀꯧꯕ ꯃꯐꯝ ꯑꯃ ꯂꯩ꯫ ꯃꯁꯤꯒꯤ ꯃꯐꯝ ꯑꯁꯤꯗ ꯏꯖꯥꯛ ꯁꯦꯀ꯭ꯔꯤꯐꯥꯏꯁ ꯇꯧꯕꯅꯤ ꯍꯥꯏꯅ ꯖꯤꯎꯁꯅ ꯍꯥꯏ, ꯑꯗꯨꯒ ꯃꯨꯁꯂꯤꯝꯅ ꯃꯁꯤ ꯌꯥꯗꯦ, ꯏꯕ꯭ꯔꯥꯍꯤꯝꯗ ꯁꯦꯀ꯭ꯔꯤꯐꯥꯏꯁꯀꯤ ꯋꯥ ꯂꯥꯛꯄ ꯃꯇꯝꯗ ꯏꯖꯥꯛ ꯄꯣꯛꯇ꯭ꯔꯤ ꯑꯁꯤꯅꯤ꯫ ꯍꯧꯖꯤꯛꯀꯤ ꯗꯣꯝ ꯑꯣꯐ the ꯔꯣꯛꯁꯤꯗꯒꯤ Prophet Muhammad, peace be upon him, ꯑꯇꯤꯌꯥꯗ ꯑꯦꯁꯦꯟ ꯑꯣꯏꯈꯤ ꯃꯤꯔꯥꯖꯀꯤ ꯑꯍꯤꯡꯗ, ꯑꯗꯨꯒ ꯑꯜꯂꯥꯒ ꯎꯅꯈꯤ꯫ ꯑꯗꯨꯕꯨ ꯃꯇꯝ ꯈꯖꯤꯛꯀꯤ ꯃꯅꯨꯡꯗ ꯃꯍꯥꯛ ꯍꯜꯂꯛꯈꯤ ꯑꯣꯏꯈꯤ꯫ ꯃꯁꯤꯒꯤ ꯊꯧꯗꯣꯛ ꯑꯆꯧꯕꯁꯦ ꯃꯁꯤꯕꯨ ꯊꯤꯑꯣꯔꯤ ꯑꯣꯐ ꯔꯤꯂꯦꯇꯤꯚꯤꯇꯤꯅ ꯄ꯭ꯔꯨꯚ ꯇꯧꯏ꯫ ꯆꯍꯤ ꯀꯌꯥꯗ ꯏꯁꯂꯥꯝꯒꯤ ꯃꯈꯨꯠꯇ ꯖꯦꯔꯨꯖꯥꯂꯦꯝ ꯂꯩꯔꯛꯈꯤ꯫ 1917ꯗ ꯃꯨꯁꯂꯤꯝ ꯄꯥꯋꯔ ꯍꯜꯂꯛꯂꯕ ꯇꯨꯡꯗ ꯖꯤꯎꯁꯁꯤꯡ ꯖꯦꯔꯨꯖꯥꯂꯦꯝꯗ ꯆꯪꯁꯤꯟꯕ ꯍꯧꯏ꯫ 1948ꯇ ꯕ꯭ꯔꯤꯇꯦꯟꯒꯤ ꯃꯇꯦꯡꯗꯒꯤ ꯏꯖꯔꯥꯌꯦꯜ ꯐꯣꯔꯝ ꯑꯣꯏ꯫ 1966ꯇ ꯏꯖꯔꯥꯌꯦꯜꯒꯤ ꯑꯦꯔꯤꯌꯥ ꯆꯥꯎꯊꯣꯛꯈꯤ꯫ ꯂꯥꯟ ꯑꯣꯏꯔꯛꯂꯤ, ꯑꯣꯏꯔꯤ, ꯑꯣꯏꯈꯤꯒꯅꯤ ꯃꯐꯝꯁꯤꯗ ꯑꯃꯁꯨꯡ ꯃꯐꯝ ꯑꯁꯤꯒꯤ ꯃꯔꯝꯗꯒꯤ the Third World War, the Armageddon ꯀꯧꯏ꯫ ꯃꯁꯤꯁꯨ ꯁꯣꯛꯅꯒꯅꯤ, ꯑꯗꯨꯕꯨ ꯃꯁꯤꯒꯤ ꯑꯁꯦ ꯃꯤꯗꯜ ꯏꯁꯇ ꯑꯣꯏꯒꯗꯕꯅꯤ꯫ ꯃꯁꯤꯒꯤ ꯂꯥꯟ ꯑꯁꯤꯒꯤ ꯃꯥꯡꯗ ꯖꯤꯎꯁꯁꯤꯡ ꯄꯥꯋꯔ ꯂꯥꯛꯂꯒꯅꯤ, ꯑꯦꯟꯇꯥꯌꯔ ꯋꯥꯔꯜꯗ ꯃꯈꯣꯏꯒꯤ ꯑꯣꯏꯔꯛꯄꯒꯤ ꯃꯑꯣꯡꯅꯤ꯫ ꯁꯦꯀꯦꯟ ꯋꯥꯔꯜꯗ ꯋꯥꯔ ꯐꯥꯎꯕ ꯈ꯭ꯔꯤꯁꯇꯤꯌꯥꯟꯁꯤꯡ ꯖꯤꯎꯁꯁꯤꯡꯕꯨ ꯃꯈꯣꯏꯒꯤ ꯌꯦꯛꯅꯕꯅꯤ ꯈꯜꯂꯝꯃꯤ꯫ ꯑꯗꯨꯅꯅꯤ ꯍꯤꯠꯂꯔꯅ ꯃꯈꯣꯏꯕꯨ ꯌꯥꯝꯅ ꯍꯥꯠꯈꯤꯕꯗꯣ꯫ ꯇꯨꯡꯁꯤꯗ ꯑꯃꯠꯇ ꯑꯣꯏꯈ꯭ꯔꯦ꯫ ꯀꯔꯝꯅ ꯑꯣꯏꯔꯤꯅꯣ ꯈꯪꯗꯦ꯫ ꯆꯍꯤ 2000 ꯀꯣꯏꯆꯦꯟ ꯆꯦꯜꯂꯨꯔꯕ, ꯀꯣꯏꯇꯥꯟ ꯇꯥꯜꯂꯨꯔꯕ ꯃꯈꯣꯏ ꯃꯈꯣꯏꯒꯤ ꯃꯐꯝꯗ ꯉꯁꯤꯗꯤ ꯆꯪꯈ꯭ꯔꯦ ꯑꯃꯁꯨꯡ ꯃꯈꯣꯏꯒꯤ ꯑꯁꯦꯡꯕ ꯁꯛꯇꯝ ꯎꯠꯄ ꯍꯧꯔꯛꯂꯦ꯫ ꯃꯁꯤ ꯀ꯭ꯂꯤꯌꯥꯔ ꯋꯥꯅꯤ꯫ ꯖꯤꯎꯒꯤ ꯂꯥꯏꯔꯤꯛ ꯕꯥꯏꯕꯜ ꯑꯃꯗꯤ ꯃꯥꯡꯒꯤ ꯂꯥꯏꯔꯤꯛꯁꯤꯡꯗ Prophet Muhammad, peace be upon him, ꯑꯔꯣꯏꯕ ꯄ꯭ꯔꯣꯐꯦꯠ ꯑꯣꯏꯅ ꯂꯥꯛꯀꯅꯤ ꯍꯥꯏꯕꯁꯦ ꯍꯟꯅ ꯍꯟꯅ ꯏꯔꯝꯂꯕꯅꯤ꯫ ꯑꯗꯨꯕꯨ ꯆꯦꯟꯖ ꯏꯟ ꯆꯦꯟꯖ ꯑꯣꯏꯍꯟꯈꯤꯗꯨꯅ ꯑꯗꯨꯒꯨꯝꯕ ꯑꯣꯔꯤꯖꯤꯅꯦꯜ ꯚꯔꯁ ꯌꯥꯎꯗ꯭ꯔꯦ ꯉꯁꯤ꯫ ꯑꯗꯨꯕꯨ ꯋꯥꯐꯝꯁꯦ ꯏꯁꯥꯏꯁꯤꯡꯅꯗꯤ ꯌꯥꯅꯤꯡꯂꯣꯏ꯫ ꯔꯤꯌꯦꯂꯤꯇꯤ ꯊꯤꯔꯨꯔꯕꯗꯤ ꯃꯗꯨꯁꯨ ꯊꯣꯔꯛꯀꯅꯤ꯫ ꯑꯃꯔꯣꯝꯗ ꯖꯤꯎꯁꯤꯡꯅ ꯀꯔꯤꯒꯤ ꯄ꯭ꯔꯣꯐꯦꯠ ꯃꯨꯍꯝꯃꯗꯄꯨ ꯌꯥꯈꯤꯗꯦ? ꯃꯈꯣꯏ ꯈꯪꯉꯤ ꯂꯥꯛꯀꯅꯤ ꯍꯥꯏꯕ, ꯑꯗꯨꯕꯨ ꯃꯈꯣꯏꯒꯤ ꯁꯥꯒꯩꯗꯒꯤ ꯑꯣꯏꯔꯛꯇꯦ, ꯍꯥꯏꯕꯗꯤ ꯏꯁꯃꯥꯏꯜꯒꯤ ꯁꯥꯒꯩꯗꯒꯤ ꯂꯥꯛꯇꯦ, ꯂꯥꯛꯈꯤꯕꯅꯤ, ꯏꯁꯥꯛꯀꯤ ꯁꯥꯒꯩꯗꯒꯤ ꯅꯠꯇꯦ꯫ ꯏꯁꯃꯥꯏꯜꯒꯤ ꯁꯥꯒꯩꯗꯒꯤ ꯂꯥꯛꯄꯅꯤ, ꯏꯁꯥꯛꯀꯤ ꯁꯥꯒꯩꯗꯒꯤ ꯅꯠꯇꯦ, ꯃꯈꯣꯏꯒꯤ ꯖꯥꯠ ꯅꯠꯇꯦ ꯍꯥꯏꯅ ꯈꯪꯅ ꯈꯪꯅ ꯌꯥꯗꯕꯅꯤ꯫ ꯑꯗꯨꯕꯨ ꯃꯤꯑꯣꯏꯕꯒꯤ ꯄꯟꯊꯨꯡꯗꯤ ꯑꯃꯠꯇꯅꯤ, ꯂꯥꯏꯐ ꯑꯥꯐꯇꯔ ꯍꯤꯌꯔ꯫ ꯃꯤ ꯄꯨꯝꯅꯃꯛ ꯁꯦꯜꯚꯦꯁꯟ ꯀꯔꯝꯅ ꯐꯪꯒꯅꯤ? A big question. Paradise ꯐꯪꯂꯨꯅꯤ ꯍꯥꯏꯕꯁꯤꯗꯤ ꯃꯨꯁꯂꯤꯝ ꯕꯨꯛꯁꯤꯡꯗꯗꯤ ꯁꯨꯛꯌꯥꯎ ꯌꯥꯎꯗꯦ꯫ ꯖꯥꯇꯤ ꯄꯨꯝꯅꯃꯛ ꯄꯦꯔꯥꯗꯥꯏꯁ ꯆꯠꯀꯅꯤ ꯍꯥꯏꯕꯁꯤꯗꯤ ꯃꯨꯁꯂꯤꯝ ꯕꯨꯛꯀꯤ ꯑꯣꯏꯅꯗꯤ ꯁꯨꯛꯌꯥꯎ ꯌꯥꯎꯗꯦ꯫ ꯂꯝꯕꯤ ꯃꯌꯥꯝꯁꯤꯗꯒꯤ ꯑꯁꯦꯡꯕ ꯀꯔꯝꯕꯅꯣ ꯃꯗꯨ ꯃꯇꯝ ꯂꯩꯔꯤꯉꯩꯗ ꯈꯟꯊꯍꯧꯕ ꯇꯥꯏ꯫ ꯚꯤꯗꯤꯑꯣ ꯑꯁꯤꯅ ꯀꯅꯥꯕꯨꯁꯨ ꯍꯨꯟꯗꯦ, ꯑꯦꯒꯦꯟꯁꯇ ꯉꯥꯡꯗꯦ, ꯅꯨꯡꯉꯥꯏꯇꯕ ꯇꯧꯕꯤꯒꯅꯨ꯫ ꯑꯃꯁꯨꯡ ꯃꯁꯤꯒꯤ ꯋꯥꯐꯝꯁꯤꯡ ꯑꯁꯤ ꯅꯨꯡꯇꯤꯒꯤ ꯅꯩꯅꯔꯤꯕ ꯋꯥꯐꯝ ꯉꯥꯛꯇꯅꯤ꯫ ꯄ꯭ꯔꯤꯊꯤꯕꯤꯒꯤ ꯃꯐꯝ ꯃꯐꯝꯗ, ꯃꯦꯗꯤꯌꯥꯗ, ꯅ꯭ꯌꯨꯁꯇ ꯑꯃꯁꯨꯡ ꯂꯦꯛꯆꯔ ꯀꯌꯥꯗ꯫ Thank you for watching this video.